ꯑꯍꯥꯟꯕꯃꯛꯇꯗ ꯔꯇꯟꯂꯥꯏꯅ ꯄꯨꯝꯅꯃꯛꯄꯨ ꯏꯀꯣꯛꯅꯣꯟꯅ ꯈꯨꯔꯨꯝꯖꯔꯤ ꯍꯧꯖꯤꯛ ꯂꯧꯕꯤꯔꯁꯤ ꯑꯩꯒꯤ ꯁꯩꯔꯦꯡ ꯅꯨꯄꯤ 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 ꯍꯦ ꯅꯨꯄꯤ ꯍꯦ ꯅꯨꯄꯤ ꯍꯦ ꯅꯨꯄꯤ ꯁꯅꯥ ꯁꯥꯎ ꯁꯥꯕꯤꯔꯦ ꯃꯣꯕꯥꯏꯜ ꯂꯩꯌꯨ ꯂꯩꯕꯤꯔꯦ ꯍꯥꯏꯈꯤꯕꯗꯥꯏ ꯅꯪꯅ ꯏꯐꯝꯗ ꯇꯠꯇꯅ ꯇꯥꯃꯣ ꯅꯅꯥꯛꯇꯕꯨ ꯂꯩꯍꯟꯕꯤꯔꯕꯗꯤ ꯇꯥꯃꯣꯒꯤ ꯋꯥꯍꯩ ꯑꯃ ꯐꯥꯎꯕ ꯂꯩꯕꯥꯛ ꯂꯩꯈꯥ ꯇꯥꯍꯟꯖꯔꯣꯏ ꯂꯝꯕꯨ ꯍꯦꯜꯂꯕ ꯑꯩꯅ ꯇꯕ꯭ꯂꯥ ꯌꯩꯕꯒꯨꯝ ꯌꯩꯕꯤꯌꯨ ꯗꯨꯜꯀꯤ ꯊꯤꯟꯕꯒꯨꯝ ꯊꯤꯟꯊꯕꯤꯌꯨ ꯆꯩꯔꯥꯎꯕꯒꯤ ꯂꯩꯀꯥꯡ ꯀꯟꯊꯕꯒꯨꯝ ꯀꯟꯊꯕꯤꯌꯨ ꯉꯁꯤꯗꯤ ꯀꯗꯥꯏ ꯉꯁꯤꯗꯤ ꯀꯗꯥꯏ ꯑꯩꯕꯨ ꯎꯔꯒ ꯁꯒꯣꯜꯒꯨꯝ ꯌꯥꯡꯅ ꯆꯦꯟꯕ ꯍꯧꯔꯛꯂꯕ ꯋꯥꯃꯩ ꯅꯦꯠꯂꯨꯕ ꯁꯟꯒꯨꯝ ꯃꯐꯝ ꯈꯪꯗꯅ ꯆꯣꯡꯂꯛꯄꯗ ꯑꯐ ꯐꯠꯇ ꯃꯁꯛ ꯈꯪꯂꯛꯇꯔꯦ ꯄꯟꯊꯨꯡꯐꯝ ꯈꯪꯗꯔꯦ ꯅꯣꯡꯂꯩ ꯅꯨꯡꯁꯤꯠꯇ ꯀꯣꯏꯄꯥꯏ ꯄꯥꯏꯔꯤꯕ ꯄ꯭ꯂꯥꯁꯇꯤꯛ ꯆꯔꯪꯒꯨꯝ ꯒ꯭ꯌꯥꯟ ꯇꯥꯗꯦ ꯍꯦ ꯍꯦ ꯅꯨꯄꯤ ꯍꯦ ꯅꯨꯄꯤ ꯍꯦ ꯅꯨꯄꯤ ꯑꯩꯒꯤ ꯅꯨꯡꯁꯤꯕꯕꯨ ꯅꯪꯅ ꯂꯨꯛꯃꯥꯏꯗ ꯍꯥꯞꯇꯨꯅ ꯈꯥꯃꯦꯟ ꯕꯣꯔꯥ ꯌꯣꯟꯕꯒꯨꯝ ꯌꯣꯟꯊꯣꯛꯂꯝꯂꯕ ꯐꯩ ꯅꯪꯗꯗꯤ ꯂꯨꯍꯣꯡꯕ ꯅꯨꯃꯤꯠꯇ ꯗꯣꯂꯥꯏꯊꯛꯇꯒꯤ ꯁꯦꯕꯣꯠ ꯃꯥꯏꯔꯦꯟ ꯑꯣꯟꯊꯕꯒꯨꯝ ꯑꯣꯟꯊꯔꯛꯎꯀꯣ ꯅꯪꯒꯤ ꯅꯆꯥꯗꯨꯁꯨ ꯆꯤꯝꯄꯥꯟꯖꯤ ꯃꯥꯟꯕ ꯑꯣꯏꯌꯨꯀꯣ ꯍꯦ ꯅꯨꯄꯤ ꯍꯦ ꯅꯨꯄꯤ ꯍꯦ ꯅꯨꯄꯤ ꯄꯨꯝꯅꯃꯛꯄꯨ ꯑꯩꯒꯤ ꯁꯩꯔꯦꯡ ꯃꯇꯥꯡꯁꯤꯗ ꯂꯣꯏꯁꯤꯟꯖꯔꯦ